ꯍꯧꯖꯤꯛ ꯑꯩꯈꯣꯏꯅ ꯂꯩꯔꯤꯕ ꯃꯐꯝꯁꯦ ꯑꯩꯈꯣꯏꯒꯤ ꯖꯦꯟ ꯃꯅꯤꯄꯨꯔꯤ ꯗꯥꯟꯁ ꯑꯦꯀꯥꯗꯃꯤ ꯍꯥꯏꯅ ꯈꯪꯅꯕ ꯗꯤ ꯑꯦꯝ ꯀꯣꯂꯦꯖ ꯀꯦꯝꯄꯁ ꯃꯅꯨꯡꯗ ꯂꯩꯕꯗꯨꯅꯤ ꯏꯁꯤꯡꯁꯦ ꯅꯝꯕꯨꯜ ꯇꯨꯔꯦꯟꯗꯒꯤ ꯏꯁꯤꯡ ꯍꯥꯏꯗꯣꯔꯛꯄꯅ ꯃꯔꯝ ꯑꯣꯏꯔꯒ ꯑꯩꯈꯣꯏ ꯏꯁꯤꯡꯁꯦ ꯌꯦꯡꯕꯤꯔꯣ ꯑꯗꯨꯝ ꯃꯥꯡꯗ ꯑꯩꯈꯣꯏ ꯈ꯭ꯋꯥꯡ ꯍꯦꯟꯅ ꯊꯨꯝꯃꯦ ꯍꯥꯏꯇꯥꯔꯦ ꯏꯁꯤꯡꯁꯦ पूरा फानन थांगलम मात्र पूरा नहीं थांगलम ꯃꯈꯥ ꯇꯥꯔꯛꯄꯗ ꯑꯩꯈꯣꯏꯒꯤ ꯃꯤꯟꯅꯨꯕ ꯄꯥꯎꯗꯝꯗ ꯑꯩꯈꯣꯏꯒꯤ ꯗꯦꯝ ꯌꯨꯅꯤꯚꯔꯁꯤꯇꯤ ꯃꯅꯨꯡ ꯑꯩꯈꯣꯏ ꯗꯦꯝ ꯀꯣꯂꯦꯖ ꯀꯦꯝꯄꯁ ꯍꯥꯏꯅ ꯈꯪꯅꯕ ꯑꯩꯈꯣꯏꯒꯤ ꯃꯅꯨꯡꯒꯤ ꯍꯤꯟꯗꯤ ꯇꯤꯆꯔꯁ ꯇ꯭ꯔꯦꯅꯤꯡ ꯏꯟꯁꯇꯤꯇ꯭ꯌꯨꯠ ꯃꯥꯡꯗ ꯎꯔꯦ ꯁꯤ ꯏꯁꯤꯡ ꯑꯗꯨꯛꯀꯤ ꯃꯇꯤꯛ ꯅꯝꯕꯨꯜ ꯇꯨꯔꯦꯟꯗ ꯍꯥꯏꯗꯣꯔꯛꯄꯅ ꯃꯔꯝ ꯑꯣꯏꯔꯒ ꯏꯁꯤꯡꯁꯦ ꯐꯖꯅ ꯊꯨꯝꯃꯦ ꯑꯩꯈꯣꯏ ꯈꯨ ꯃꯊꯛ ꯍꯦꯟꯅ ꯊꯨꯝꯃꯦ ꯍꯥꯏꯇꯥꯔꯦ ꯁꯤꯗ ꯂꯩꯔꯤꯕ ꯀ꯭ꯋꯥꯇꯔꯗ ꯂꯩꯔꯤꯕ ꯃꯤꯁꯤꯡꯁꯨ ꯑꯩꯈꯣꯏ ꯂꯥꯟꯖꯦꯟꯅꯕꯗꯧꯅ ꯏꯁꯤꯡ ꯊꯨꯝꯃꯛꯄꯗꯒꯤ ꯑꯩꯈꯣꯏ ꯆꯦꯟꯊꯣꯛꯄ ꯄꯣꯠ ꯆꯩ ꯍꯣꯟꯗꯣꯛꯄ ꯅꯪꯍꯧꯗꯕ ꯃꯌꯥꯝ ꯑꯃꯁꯨ ꯌꯥꯎꯔꯦ ꯑꯗꯣ ꯍꯧꯖꯤꯛ ꯀꯟꯅ ꯄꯣꯠ ꯆꯩ ꯍꯣꯟꯗꯣꯛꯄꯒꯤ ꯊꯕꯛꯁꯨ ꯀꯟꯅ ꯆꯠꯊꯔꯤ